아씨, 싱지주 싹대네. 이보, 미당시도 싱지부 까이대는 티도르지부. 하이, 이봉어, 낭보, 레바학도 사나누네. 레바학도 사나누 하이보보. 나 그것도 로이는 몰라머니도. 도도도도도도. 라라라 시들라. 바바 항빌라. 바바, 그이슈 못되다. 아이, 바바다 낭문바다게 씨. 레콤 사나르수, 아이, 싱나 사나르바니 바바. 아도 바바. 호렌씨 바바는 인상 통비바, 짝 통비바도. 아두다이디다, 짜본도 카라카지 야비요고 바바. 나자디 짜본이 아는 밤제해봐. 까리기 사본 떠오더니. 하, 이사나 밤에 하려다보. 사본 나타봐 데이데. 까리. 바바, 짜본 나타바디, 아따이디 까리슈 나사 밤제디다 바바. 아크기슈 노마기 짜나바 와바니나 바바 나자 까이슈 아이자로이다. 짜본도 아두다이다 tum kitangka hapaga oina adum thakserage ho tawurga loedana se adudi sing sisu saktrabanina baba asida aina sing masai sak thongna badana yanjalamani bako adu kangamani baba ai adu lokselagi go baba baba adu maglai biramo baba ai chale hai tuna maglakani go baba 이봉어, 하이, 이사가다이, 하이, 거리노, 혹적다를 그래봐도 거리노, 하이, 이봉어, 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 하이, 거리노, 이사도 nung tagtagit tarak pang may bulam na mapabasa ani mari tatat kangawag na isa na saning matsabon pitak kog na isa ipapanggi isa tum ipagiling bansis na tum ay kaya sibo 칙칙해와 시보 그나무들 욕잡아서 그나 이쁘게 그나 딸 이쁘게 아이 나 꼬리 붙이고 그나 딸 오이름 내 방마다 오시대. 아이고, 먹었다 방마대. 거리노 다우리 방마다 오시대. 거리노, 아이고 먹었다 방마다 우리 와시보. 라이카에시, 라이리바 상가이 싱가시 로이 나 망딱 라이람 라박고. 그럼 너는 사그리 방마이세. 홈드기 나리바 콘질라시나 그롬드기 아이고 망났다 우리 바시고 가리다 그나 다리부게 아이나 거우리 부시고 그나 다부게 그나 레부게 아소마 까이들레예 그나 Asumda mo na lagbiyo! Ay, tanda mo nga rin! Kanagi mo kono shiki da. Kana no shiki mo kono da na.
ꯑꯗꯨ ꯃꯥꯏꯀꯩ ꯑꯗꯣꯝꯗꯅꯣ ꯃꯩꯕꯨꯜ ꯑꯁꯤꯗ ꯇꯥꯗꯨꯅ ꯆꯥꯛꯇꯨꯅ ꯂꯩꯔꯤꯕ ꯀꯣꯝꯖꯥꯎ ꯑꯁꯤꯒꯤ ꯑꯣꯏ ꯊꯪꯕ ꯃꯥꯏꯀꯩ ꯂꯝꯕꯤ ꯑꯁꯣꯝꯗꯅꯦ ꯑꯩꯒꯤ ꯅꯥꯛꯇꯝꯅ ꯑꯃꯨꯛꯇ ꯂꯥꯛꯄꯤꯌꯣ ꯑꯩ ꯏꯊꯟꯇꯃꯛ ꯉꯥꯏꯔꯦ ꯑꯣ ꯏꯇꯥꯎ ꯉꯧꯕꯒꯤ ꯅꯠꯇ꯭ꯔꯥ 이따 엉어오브로! 이따 엉어오브 오이게되로! 타락리 콘질 시디 이따 엉어오시 콘질 오이근이다 이따 엉옥시 나따 엉어오브네 아솜 탕바 마이카이 시다 묵달락비요 헤이 아솜드니 만 하이부터 곰자오 시디 로우는 떠오르잖아. 가리 마떠오노 말레미 말레 마에시다 토리바 속담 티바 톡보가 시보 가리노 이거 막나 이따 엉어봐 까롬드노 이따 엉어봐 까돔드노 이따 올라래 까돔드노 이따 아이 아소마이 까이데 욕신자라 까도래 아소마이 까이데 락비요 이따 가리노 ay niliba sidi kaino tapay siya ulit na tapay siya nakakti laymaya sidi nakakpo malema sibo tadok to na chalabrani tapay siya tapay siya tumo ibo mo tumo nakakna pamdun na layliba na sasi nakakidore hayo itaw nakakina sasi kidore itaw ay sasi ay lengbahan sida tumi tam tiraba tawdo sida pakatuna ay lengbahan sida tumi kari hayba karino nga si matawa sibo tabo itaw nakakina sa sige mihula se ay amok tayeng se amok tahutero tapa mo ito ang sige mihula sidi amata chong makawalay trida ato po ito yari ay isa aking maliyan ay isa atong ikliba masasibo yatado na layli ay nakalab ko. Karino, nasigi malim imaasi na ikoy da sapong lakliba matawa si Karino. Ito, nataw ki uwa matatabi. Ito ki isase, iwala matayaw na ito. Ito nga yatado na layli ay di nakaliba. Ito ki ang angase, sira ba ito? Nate, ay isasi di. Ay isa tumliba. Ay isa siri hariba ng karikina. Ito, ay isa siri. Hey, imalay rembi! Nakakitam timiyo at asibu sapong lagliba asibu karikino. Ito, hausi, mali masitong na loy na magmangtakla. Masida oy di ba piwang masida? Ay ko'y anik na maghingdo na layra ba ni? Oy di ba matawa sida? Ito, karina pagani haiba ado nang ay tamakiwakal magna kando na pong madaban. Akong singasibo pong laba matamda, ichagi uwi ba matawase. Mabahay ko ay nawari ba sangsara sibo tadok lado na, ichagi nungay ba manglansang sara mada takta sinemaro. Kay, nga sidi, masakay na maging maysak, ay nga sidi pangli. Mapo! Nang nangasi ay bukapaning ni bakahan ng liba po na mag-ato ay ipam na tuwaglari nang napanganing libat say na ay ngasi di pangle dole ay naliba miyoy mapo ikoy sige mapo asibo kaya da tuli bigli ba masasibo mapasiga siya nagkay na haliba hey malay lembi nakakuwaraw da bang amde ko 뽕밍와칼 파진드나 템타드는 호난자가다바니 마롭기 오이리바 마타우싱가도 마롭에 하면서 강다바마 난데 아래 그리나 파가니 그리나 오이그니 하이바도
ꯑꯗꯨꯃꯛ ꯈꯟꯅꯔꯁꯤ. ꯂꯥꯛꯑꯣ ꯃꯔꯨꯞ, 이자식이 ꯅꯨꯡꯉꯥꯏ ꯌꯥꯏꯐꯕ ꯂꯝꯕꯤ ꯑꯃꯈꯛꯇ ꯊꯥꯈꯤꯅꯕ, ꯃꯍꯥꯛꯀꯤ ꯄꯨꯟꯁꯤ ꯂꯝꯕꯤ ꯀꯩꯔꯥꯛ ꯑꯁꯤꯕꯨ ꯁꯦꯝꯂꯨꯅꯕ ꯑꯩꯈꯣꯏ ꯑꯅꯤ ꯈꯣꯡꯁꯥꯜꯂꯁꯤꯅꯦ ꯃꯔꯨꯞ. ꯏꯇꯥꯎ, ꯃꯩ ꯋꯥꯏꯔꯛꯂꯤꯕ ꯃꯩꯔꯤ ꯑꯁꯤ ꯑꯁꯨꯝ ꯁꯟꯗꯣꯛꯄ ꯑꯁꯨꯝ ꯍꯦꯜꯂꯛꯂꯤ. ꯑꯉꯥꯡ ꯑꯁꯦ ꯃꯐꯝ ꯑꯁꯤꯗ ꯑꯗꯨꯃꯛ ꯂꯩꯔꯣꯜ ꯆꯟꯗꯨꯅ ꯊꯝꯂꯝꯂꯁꯤ. ꯑꯗꯨꯒ ꯑꯇꯣꯞꯄ ꯊꯪꯅꯔꯤꯕ ꯂꯩꯀꯥꯏꯁꯤꯡ ꯑꯁꯤꯗ ꯀꯅꯥ ꯀꯔꯝ ꯍꯤꯡꯅꯔꯤ ꯄꯥꯟꯅꯔꯤꯁꯤꯡ ꯑꯗꯨ ꯈꯪꯗꯣꯛꯂꯨꯅꯕ ꯑꯩꯈꯣꯏ ꯑꯅꯤ ꯈꯣꯡꯁꯥꯟꯅꯕ ꯇꯧꯔꯁꯤ. ꯑꯇꯣꯞꯄ ꯂꯩꯀꯥꯏ ꯂꯥꯟꯅ ꯏꯆꯥ ꯑꯁꯤꯒꯤ ꯂꯩꯔꯣꯜ ꯆꯟꯕ ꯑꯗꯨꯁꯨ ꯃꯗꯨꯃꯛꯁꯨ ꯍꯦꯛ ꯅꯇꯥꯎ ꯑꯩꯍꯥꯛ ꯅꯨꯡꯉꯥꯏꯖꯗꯦꯗ. ꯑꯗꯨꯅ ꯃꯐꯝ ꯑꯁꯤꯗ ꯁꯤꯔꯦ ꯈꯪꯂꯕ ꯑꯉꯥꯡ ꯑꯁꯤ ꯃꯔꯨꯞ ꯂꯩꯔꯣꯜ ꯆꯟꯗꯨꯅ ꯑꯗꯨꯃꯛ ꯊꯝꯂꯝꯂꯁꯤ. ꯀꯔꯤ? 이따, 제발 이따. 아무튼 하고로봐. 미치주 농알링한데 아무튼 강들어버니나. 복치주 람바들 로이래. 짜너버 까리까리노 카라 티로시라 이따. 다, ꯍꯧꯖꯤꯛꯄꯨ ꯀꯗꯥꯏꯗ ꯆꯠꯂꯒ ꯅꯈꯣꯏꯅ ꯆꯥꯅꯕ ꯊꯤꯗꯧꯔꯤꯕꯁꯤꯕꯨ? ꯌꯦꯡꯉꯨ ꯏꯇꯥꯎ, ꯑꯅꯛꯄꯗ ꯂꯩꯕ ꯄꯥꯠ ꯇꯨꯔꯦꯟ ꯄꯨꯈ꯭ꯔꯤꯁꯤꯡ ꯑꯁꯤ ꯃꯆꯦꯠ ꯃꯀꯥꯏ ꯃꯩꯅ ꯆꯥꯛꯈꯤꯕ ꯎꯠ ꯆꯥꯡꯒꯣꯏꯁꯤꯡ ꯑꯗꯨꯅ ꯏꯁꯤꯡꯁꯤꯡꯁꯤꯁꯨ ꯂꯣꯏꯅ ꯄꯠꯊ ꯄꯨꯝꯊꯔꯦ. ꯑꯩꯈꯣꯏ ꯀꯔꯤꯅ ꯇꯧꯒꯅꯤ ꯏꯇꯥꯎ? 어디디? 이따, ꯑꯩꯈꯣꯏ ꯅꯍꯥꯟ ꯃꯈꯩꯁꯨ ꯑꯐꯪꯕ ꯊꯤꯔꯒ ꯆꯥꯔꯕꯅꯤ나 ngasi ꯑꯃꯨꯛ ꯊꯤꯔꯒ ꯆꯥꯕꯗꯨꯗꯤ ꯂꯣꯏꯅꯃꯛ ꯄꯨꯝꯃꯝꯃꯅꯤ. ꯏꯇꯥꯎ, ꯑꯩꯈꯣꯏ ꯅꯥꯄꯤ ꯁꯤꯡꯕꯤ ꯈꯔ ꯊꯤꯕ ꯍꯥꯏꯕꯗꯤ ꯏꯇꯥꯎ, ꯅꯇꯥꯎꯅ ꯈꯪꯕꯗ ꯂꯐꯨꯗꯤ ꯃꯩꯅ ꯆꯥꯛꯄ ꯑꯁꯤꯗ ꯈꯔ ꯃꯈꯩꯗꯤ ꯌꯧꯍꯧꯗꯕ ꯖꯒꯥꯁꯤ ꯃꯉꯣꯟꯗꯅ ꯑꯣꯏꯔꯦ ꯏꯇꯥꯎ. ꯃꯍꯥꯛꯁꯦ ꯊꯨꯗꯦꯛꯑꯒ ꯃꯍꯤ ꯍꯦꯛꯇ ꯆꯨꯞꯄꯁꯤ ꯏꯇꯥꯎ. ꯆꯨꯞꯄꯁꯤ ꯏꯇꯥꯎ. ꯃꯗꯨ ꯑꯣꯏꯔꯕꯗꯤ ꯄꯨꯛ ꯈꯔꯁꯨ ꯈꯥꯡꯉꯅꯤ. ꯐꯔꯦ ꯏꯇꯥꯎ, ꯑꯗꯨꯗꯤ ꯆꯠꯁꯤ ꯏꯇꯥꯎ. ꯑꯩꯈꯣꯏ ꯈꯣꯡꯆꯠꯂꯁꯦ. ꯇꯞꯅ ꯆꯠꯄ ꯍꯧꯁꯤ. ꯑꯗꯨꯕꯨ ꯏꯇꯥꯎ, ꯅꯇꯥꯎꯅ ꯈꯟꯕꯗ ꯅꯨꯃꯤꯠ ꯑꯗꯨꯗ ꯇꯥꯔꯛꯈꯤꯕ ꯃꯩꯕꯨꯟ ꯑꯗꯣ ꯏꯇꯥꯎꯗꯤ ꯀꯔꯤꯅꯤ ꯍꯥꯏꯅ ꯈꯜꯂꯤ? ꯑꯩꯅ ꯁꯨꯝ ꯈꯟꯕꯗ ꯏꯇꯥꯎ, ꯃꯗꯨ ꯆꯞ ꯆꯥꯕꯁꯨ ꯍꯥꯏꯕꯁꯨ ꯉꯝꯗꯦ. ꯑꯗꯨꯕꯨ ꯅꯨꯃꯤꯠ ꯑꯗꯨ ꯑꯩꯅ ꯈꯔ ꯈꯖꯤꯛ ꯅꯤꯡꯁꯤꯡꯕꯗꯗꯤ ꯃꯩꯕꯨꯜ ꯑꯣꯏꯅ ꯇꯥꯔꯛꯈꯤꯕꯒꯨꯝ ꯀꯔꯤꯅꯣ ꯍꯥꯏꯐꯝ ꯈꯪꯗꯕ ꯃꯩꯇꯥꯎ. ꯑꯗꯨꯗꯤ ꯏꯇꯥꯎ, ꯃꯁꯤ ꯑꯩꯅꯁꯨ ꯅꯍꯥꯟꯗꯒꯤ ꯈꯜꯂꯛꯂꯒ ꯂꯥꯛꯂꯕꯅꯤ. ꯃꯁꯤ ꯊꯋꯥꯟꯃꯤꯆꯥꯛ ꯃꯊꯤ ꯁꯣꯏꯗꯅ ꯑꯣꯏꯒꯅꯤ. ꯑꯗꯨꯕꯨ ꯏꯇꯥꯎ, ꯊꯋꯥꯟꯃꯤꯆꯥꯛ ꯑꯁꯤꯗꯤ ꯑꯩꯈꯣꯏꯅ ꯅꯣꯡꯗꯣꯟ ꯑꯇꯤꯌꯥꯗ ꯌꯦꯡꯕ ꯃꯇꯝꯗ ꯂꯪꯅꯗꯤ ꯎꯔꯤꯕꯅꯤ. ꯑꯗꯨꯕꯨ ꯃꯇꯧ ꯀꯔꯝꯅ ꯃꯍꯥꯛꯅ ꯃꯥꯂꯦꯝ ꯂꯩꯃꯥꯏ ꯑꯁꯤꯗ ꯇꯥꯔꯛꯂꯒ ꯑꯩꯈꯣꯏꯕꯨ ꯑꯁꯨꯛ ꯌꯥꯝꯅ ꯑꯃꯝꯕ ꯁꯪꯁꯥꯔ ꯑꯃ ꯁꯦꯝꯂꯒ ꯃꯩꯕꯨꯜ ꯑꯣꯏꯅ ꯆꯥꯛꯂꯤꯕ? ꯃꯥꯂꯦꯝ ꯂꯩꯃꯥꯏ ꯑꯁꯤꯗ ꯇꯥꯔꯛꯂꯦ ꯍꯥꯏꯗꯨꯅ ꯈꯜꯂꯒꯅ ꯑꯃꯨꯛ ꯃꯁꯤꯗꯅ ꯃꯝꯅ ꯎꯍꯜꯂꯦ. ꯃꯍꯥꯛꯀꯤ ꯃꯆꯦꯠ ꯃꯀꯥꯏ ꯑꯀꯥꯏ ꯑꯇꯣꯏꯁꯤꯡ ꯑꯁꯤꯗꯤ ꯑꯃꯨꯕ ꯃꯆꯨꯒꯤ ꯑꯃꯝꯕ ꯃꯆꯨ ꯉꯥꯛꯇꯅꯤ. ꯑꯗꯨꯕꯨ ꯅꯣꯡꯗꯣꯜ ꯑꯇꯤꯌꯥꯁꯤꯡ ꯑꯁꯤꯗ ꯑꯩꯈꯣꯏꯅ ꯃꯃꯥꯡꯉꯩꯗ ꯎꯈꯤꯕ ꯃꯇꯝ ꯑꯗꯨꯗꯅ ꯂꯪꯅ ꯉꯥꯟꯅ ꯎꯔꯤꯕꯅꯤ. ꯃꯥꯂꯦꯝ ꯑꯁꯤꯒ ꯑꯇꯤꯌꯥꯁꯤꯒ. ꯏꯇꯥꯎ, ꯅꯍꯥꯛꯀꯤ ꯋꯥꯈꯜꯗ ꯀꯔꯝꯅ ꯊꯋꯥꯟꯃꯤꯆꯥꯛ ꯃꯊꯤ ꯑꯣꯏꯒꯅꯤꯗꯅ ꯈꯜꯂꯤꯕꯅꯣ? ꯏꯇꯥꯎ, ꯑꯣꯏꯒꯅꯤ. ꯅꯨꯃꯤꯗꯥꯡꯒꯤ ꯃꯇꯝꯗ ꯑꯩꯈꯣꯏꯅ ꯊꯋꯥꯟꯃꯤꯆꯥꯛ ꯃꯊꯤ ꯇꯥꯔꯛꯄ ꯍꯥꯏꯗꯅ ꯃꯁꯤꯒꯤ ꯊꯋꯥꯟꯃꯤꯆꯥꯛ ꯃꯊꯤ ꯑꯁꯦ ꯑꯩꯅ ꯂꯣꯏꯅꯖꯔꯛꯄ ꯑꯍꯜ ꯂꯃꯟ ꯃꯈꯣꯏꯁꯤꯡꯅ ꯍꯥꯏꯕꯗ ꯃꯆꯦꯠ ꯃꯔꯥꯛ ꯉꯁꯤ ꯊꯣꯛꯏꯕ ꯃꯃꯥꯡꯁꯤꯗꯒꯤ ꯃꯆꯥ ꯇꯥꯔꯛꯄꯗꯤ ꯍꯧꯈ꯭ꯔꯕꯖꯥꯠꯅꯤ. ꯃꯗꯨꯗꯅꯤ ꯏꯇꯥꯎ, ꯅꯇꯥꯎꯅ ꯈꯜꯂꯤꯕꯁꯤꯁꯨ. ꯍꯧꯖꯤꯛ ꯃꯍꯥꯛꯅ ꯑꯣꯏꯔꯤꯕ ꯃꯆꯨ ꯑꯁꯤ ꯅꯨꯃꯤꯠꯀꯤ ꯃꯉꯥꯜꯅꯁꯨ ꯐꯪꯗ꯭ꯔꯕꯅꯤꯅ ꯑꯩꯈꯣꯏꯅ ꯃꯆꯨ ꯑꯁꯤ ꯃꯝꯅ ꯎꯕꯁꯨ ꯑꯣꯏꯔꯝꯕꯁꯨ ꯌꯥꯏꯗ. ꯑꯗꯨꯕꯨ ꯄꯨꯝꯅꯃꯛꯁꯤꯡ ꯑꯗꯨꯅ ꯅꯥꯊꯩꯔꯒ ꯑꯃ ꯑꯣꯏꯍꯜꯂꯁꯤꯅꯦ ꯏꯇꯥꯎ. ꯑꯩꯈꯣꯏꯅ ꯉꯁꯤꯒꯤ ꯅꯣꯡꯃ ꯅꯤꯅꯤ ꯑꯁꯤꯗ ꯀꯣꯏꯗꯅ ꯆꯠꯇꯨꯅ ꯂꯥꯛꯂꯤꯕ ꯑꯁꯤ ꯆꯠꯂꯨꯕ ꯂꯩꯀꯥꯏ ꯂꯝ ꯈꯨꯗꯤꯡꯃꯛꯇꯤ ꯂꯣꯏꯅꯃꯛ ꯃꯁꯤꯒꯤ ꯑꯋꯥꯕ ꯑꯁꯤ ꯂꯣꯏꯅ ꯊꯦꯡꯅꯔꯝꯃꯤꯗꯣ. ꯍꯥꯏꯕꯗꯤ ꯑꯃꯥꯡ ꯑꯇꯥꯛꯁꯤꯡ ꯑꯁꯤ ꯂꯣꯏꯅ ꯊꯣꯛꯏ ꯍꯥꯏꯖꯔꯤꯕ. ꯑꯗꯨꯕꯨ ꯀꯌꯥꯝ ꯄꯥꯛꯁꯟꯅ ꯃꯁꯤꯅ ꯑꯃꯥꯡ ꯑꯇꯥꯛ ꯊꯣꯛꯍꯜꯂꯤꯅꯣ ꯍꯥꯏꯕ ꯑꯁꯤꯗꯤ ꯑꯩꯈꯣꯏ ꯑꯅꯤ ꯈꯪꯕꯗꯤ ꯉꯝꯗ꯭ꯔꯤꯗꯅ. ꯃꯥꯅꯤ ꯏꯇꯥꯎ, ꯈꯪꯂꯕꯁꯨ ꯑꯩꯈꯣꯏ ꯑꯅꯤꯇꯃꯛꯅꯤ. ꯉꯁꯤ ꯐꯥꯎꯕ ꯑꯩꯈꯣꯏꯅ ꯂꯥꯛꯂꯤꯕ ꯈꯣꯡꯆꯠ ꯑꯁꯤꯗ ꯖꯤꯕ ꯄꯥꯟꯕ ꯊꯋꯥꯏ ꯄꯥꯟꯕ ꯀꯅꯥꯃꯗꯤ ꯊꯦꯡꯅꯗꯦꯗꯣ. ꯏꯇꯥꯎ, ꯃꯁꯤꯗ ꯀꯔꯤꯅꯣꯅꯦ ꯁꯪꯇ꯭ꯔꯤꯛ ꯁꯪꯅ ꯃꯩ ꯆꯥꯛꯇꯕ ꯆꯤꯡꯗꯣꯜ ꯑꯃꯈꯛ ꯎꯔꯤꯕꯁꯤꯕꯨ ꯏꯇꯥꯎ? ꯎꯕ꯭ꯔꯥ ꯏꯇꯥꯎꯅ? ꯍꯣꯏꯅꯦ, ꯃꯁꯤ ꯑꯩꯈꯣꯏꯅ ꯉꯁꯥꯏ ꯃꯈꯩ ꯅꯍꯥꯟ ꯃꯈꯩ ꯂꯥꯛꯄ ꯃꯇꯝꯗ ꯃꯁꯤ ꯎꯈꯤꯗꯦꯅ ꯏꯇꯥꯎ.
ꯏꯇꯥꯎ ꯐꯔꯦꯁꯦ ꯋꯥꯔꯦꯡ ꯉꯥꯡꯅꯗꯅ ꯂꯩꯔꯒꯨꯝꯁꯤ ꯃꯁꯤꯒꯤ ꯆꯤꯡꯗꯣꯜ ꯑꯁꯤ ꯀꯥꯔꯕꯗꯤ ꯏꯐꯨꯠꯄꯨ ꯊꯤꯔꯕꯁꯨ ꯆꯥꯅ ꯊꯛꯅꯕꯕꯨ ꯊꯤꯔꯁꯨ ꯃꯔꯥꯡ ꯀꯥꯏꯔꯅꯤ ꯏꯇꯥꯎ ꯃꯗꯨꯅ ꯆꯨꯝꯒꯅꯤ ꯏꯇꯥꯎ ꯅꯥꯄꯤꯗ ꯆꯥꯗꯅ ꯍꯤꯡꯕꯁꯨ ꯌꯥꯔꯅꯤ ꯍꯣꯏꯅꯦ ꯏꯇꯥꯎ ꯀꯥꯈꯠꯁꯤ ꯏꯇꯥꯎ ꯑꯗꯨ ꯑꯣꯏꯔꯕꯗꯤ ꯈꯣꯡꯁꯥꯜꯂꯁꯤ ꯈꯣꯡꯁꯥꯜꯂꯁꯤ ꯑꯣ ꯌꯦꯡꯉꯨꯅꯦ ꯇꯝꯄꯥꯛ ꯂꯝꯗꯝ ꯑꯁꯤ ꯑꯆꯧ ꯑꯆꯧꯕ ꯀꯣꯝꯇꯅ ꯇꯧꯗꯨꯅ ꯌꯨꯝ ꯇꯥꯔꯤꯕꯁꯤꯡ ꯑꯁꯤ ꯃꯩꯅ ꯆꯥꯛꯇꯨꯅ ꯇꯨꯝꯅ ꯂꯣꯏꯅ ꯃꯥꯡꯅ ꯇꯥꯛꯑꯦꯗꯣ ꯏꯇꯥꯎ ꯑꯃꯨꯛꯇ ꯃꯤꯠꯌꯦꯡ ꯇꯥꯎ ꯌꯦꯡꯉꯨꯅꯦ ꯑꯩꯈꯣꯏꯒꯤ ꯂꯝꯗꯝ ꯌꯥꯝꯅ ꯇꯥꯡꯈ꯭ꯔꯦ ꯏꯇꯥꯎ ꯆꯤꯡꯗꯣꯜ ꯑꯁꯤꯅ ꯃꯤꯠꯅ ꯎꯕ ꯉꯝꯗꯅ ꯋꯥꯡꯂꯕꯁꯨ ꯑꯩꯈꯣꯏꯒꯤ ꯂꯝꯗꯝ ꯇꯝꯄꯥꯛ ꯑꯗꯨꯗꯤ ꯎꯕ ꯐꯪꯂꯔꯣꯏ ꯑꯗꯨꯕꯨ ꯏꯇꯥꯎ ꯑꯅꯛꯄꯗ ꯂꯩꯕ ꯇꯝꯄꯥꯛ ꯑꯁꯤꯗ ꯃꯥꯡ ꯇꯥꯛꯂꯤꯕꯁꯤꯃꯛ ꯂꯝꯕꯤ ꯑꯁꯤꯗ ꯑꯩꯈꯣꯏ ꯈꯣꯡꯆꯠ ꯑꯃ ꯑꯣꯏꯗꯨꯅ ꯆꯤꯡ ꯑꯁꯤ ꯊꯨꯡꯂꯤꯕꯅꯤ ꯏꯇꯥꯎ ꯐꯔꯦ ꯏꯇꯥꯎ ꯅꯍꯥꯛꯇꯤ ꯎꯏꯔꯤꯕ ꯑꯣꯏꯔꯦ ꯍꯧꯒꯠꯂꯣ ꯏꯇꯥꯎ ꯑꯃꯨꯛꯇ ꯃꯤꯠ ꯇꯥꯔꯣꯅꯦꯁꯦ ꯑꯩꯁꯤ ꯏꯇꯥꯎ ꯄꯨꯛ ꯑꯁꯤ ꯂꯥꯝꯕꯅ ꯂꯣꯏꯔꯦ ꯆꯥꯅꯕ ꯈꯤꯇ ꯍꯥꯟꯅ ꯊꯤꯈꯤꯁꯤꯔꯥ ꯏꯇꯥꯎ ꯂꯐꯨ ꯆꯥꯎ ꯍꯥꯏꯕꯁꯨ ꯃꯌꯥꯗꯦ ꯈꯔ ꯃꯈꯩ ꯆꯥꯔꯒ ꯍꯦꯛ ꯇꯣꯛꯈꯤ ꯏꯇꯥꯎꯅ ꯍꯧꯖꯤꯛ ꯁꯣꯔ ꯍꯣꯟꯗꯨꯅ ꯂꯩꯕ ꯉꯝꯃꯤꯗꯣ ꯂꯐꯨ ꯑꯁꯤ ꯆꯥꯕꯗꯒꯤꯅꯤꯀꯣ ꯏꯇꯥꯎ ꯑꯩ ꯈꯔ ꯈꯖꯤꯛꯀ ꯆꯥꯁꯤꯟꯈꯤꯒꯦ ꯃꯔꯨꯞ ꯍꯣꯏ ꯆꯨꯞꯄꯨ ꯏꯇꯥꯎ ꯃꯍꯤꯗꯨꯅꯤ ꯃꯄꯣꯟ ꯆꯥꯅꯤꯡꯗ꯭ꯔꯕꯁꯨꯅꯦ ꯃꯍꯤꯁꯤꯗꯤ ꯊꯛꯀꯗꯕꯅꯤ ꯏꯇꯥꯎ ꯄꯨꯛ ꯑꯁꯤ ꯈꯔ ꯏꯪꯕꯒꯨꯝ ꯇꯧꯋꯦ ꯇꯝꯄꯥꯛ ꯃꯥꯏꯀꯩ ꯑꯁꯤ ꯀꯨꯝꯖꯥꯎꯒꯤ ꯀꯨꯝꯖꯥꯎ ꯉꯥꯛꯇ ꯉꯥꯏꯔꯕꯀꯣ ꯆꯨꯝꯂꯤꯒꯅꯤ ꯏꯇꯥꯎꯅ ꯍꯥꯏꯈꯤꯕ ꯊꯋꯥꯟꯃꯤꯆꯥꯛ ꯃꯊꯤ ꯑꯆꯧꯕꯅ ꯇꯥꯔꯛꯂꯒ ꯃꯥꯂꯦꯝ ꯂꯩꯃꯥꯏ ꯑꯁꯤꯕꯨ ꯇꯨꯝꯍꯜꯂꯤꯕꯅꯤ ꯍꯥꯏꯕꯗꯣ ꯅꯇꯥꯎ ꯑꯩꯍꯥꯛꯅꯁꯨ ꯌꯥꯖꯔꯦ ꯑꯗꯨꯕꯨ ꯃꯥꯂꯦꯝ ꯑꯁꯤꯗ ꯑꯩꯈꯣꯏ ꯑꯅꯤꯇꯃꯛ ꯂꯩꯔꯒ ꯀꯔꯝꯅ ꯄꯨꯟꯁꯤ ꯊꯧꯗꯥꯡ ꯑꯁꯤꯕꯨ ꯄꯥꯡꯊꯣꯛꯀꯅꯤ ꯏꯇꯥꯎꯅ ꯋꯥꯈꯜ ꯍꯟꯊꯈ꯭ꯔꯦ ꯃꯇꯝ ꯑꯃꯗ ꯈꯣꯡꯆꯠ ꯍꯧꯔꯛꯄ ꯃꯇꯝꯗ ꯏꯇꯥꯎꯅ ꯑꯩꯕꯨ ꯄꯨꯛꯅꯤꯡ ꯊꯧꯒꯠꯄꯤꯔꯝꯂꯒ ꯉꯁꯤꯅ ꯑꯗꯨꯛ ꯁꯣꯟꯊꯔꯤꯕ ꯀꯔꯤꯒꯤ ꯏꯇꯥꯎ ꯀꯔꯤ ꯍꯥꯏꯕ ꯍꯤꯡꯒꯗꯕꯅꯤ ꯑꯩꯈꯣꯏ ꯏꯇꯥꯎ ꯑꯁꯨꯛ ꯁꯥꯡꯕ ꯃꯇꯝ ꯑꯁꯤꯃ ꯊꯋꯥꯏ ꯑꯁꯤꯕꯨ ꯀꯟꯅꯕꯒꯤꯗꯃꯛ ꯑꯐꯪꯕ ꯆꯥꯗꯨꯅ ꯍꯤꯡꯂꯛꯂꯒ ꯉꯁꯤꯅ ꯀꯔꯤꯒꯤꯗꯃꯛ ꯑꯗꯨꯛ ꯁꯣꯟꯊꯕ ꯋꯥꯈꯜ ꯑꯆꯨꯝꯕꯅꯤ ꯃꯔꯨꯞꯀꯤ ꯄꯥꯡꯒꯜ ꯋꯥꯍꯩ ꯑꯗꯨꯅ ꯊꯧꯅꯥ ꯑꯣꯏꯅ ꯄꯨꯟꯁꯤ ꯈꯣꯡꯆꯠ ꯑꯁꯤꯒꯤꯗꯃꯛ ꯃꯔꯨꯞ ꯀꯌꯥꯅ ꯈꯣꯡꯁꯥꯜꯂꯒꯅꯤ ꯃꯔꯨꯞ ꯑꯗꯨꯕꯨ ꯑꯩꯈꯣꯏ ꯆꯤꯡꯗꯣꯜ ꯑꯁꯤꯗ ꯃꯇꯝ ꯈꯔ ꯂꯩꯈꯤꯗꯕ ꯌꯥꯔꯣꯏ ꯑꯗꯨꯗꯤ ꯏꯇꯥꯎ ꯀꯔꯤ ꯇꯧꯕ ꯇꯥꯔꯦ ꯑꯩꯈꯣꯏ ꯃꯁꯤꯗ ꯂꯩꯔꯤꯕꯁꯤꯡ ꯑꯁꯤ ꯅꯣꯡꯃꯒꯤ ꯑꯁꯨꯝ ꯆꯥꯁꯤꯜꯂꯕꯗꯤ ꯃꯇꯝꯒꯤ ꯃꯇꯨꯡ ꯏꯟꯅ ꯂꯣꯏꯁꯤꯜꯂꯛꯀꯅꯤ ꯏꯇꯥꯎ ꯃꯥꯅꯤ ꯃꯔꯨꯞ ꯑꯗꯨꯗꯤ ꯑꯩꯈꯣꯏ ꯃꯁꯤ ꯂꯣꯏꯔꯕ ꯃꯇꯨꯡꯗ ꯑꯃꯨꯛ ꯑꯩꯈꯣꯏꯅ ꯉꯁꯤ ꯐꯪꯂꯤꯕ ꯆꯤꯡ ꯑꯁꯤꯒꯨꯝꯕ ꯃꯐꯝ ꯑꯃꯈꯛ ꯊꯤꯕ ꯃꯊꯧ ꯇꯥꯏ ꯍꯥꯏꯕꯅꯤ ꯑꯆꯨꯝꯕꯅꯤ ꯃꯔꯨꯞ ꯑꯗꯨꯕꯨ ꯈꯣꯡꯆꯠ ꯑꯁꯤꯁꯨ ꯑꯁꯨꯛ ꯌꯥꯝꯅ ꯁꯥꯡꯅ ꯆꯠꯀꯗꯕꯗꯤ ꯑꯗꯨꯃꯛ ꯃꯔꯩꯗꯤ ꯍꯥꯏꯕꯕꯨ ꯃꯔꯨꯞ ꯑꯃꯨꯛꯇ ꯌꯦꯡꯉꯨ ꯃꯔꯨꯞ ꯀꯔꯤꯅꯣ ꯑꯩꯈꯣꯏꯅ ꯇꯨꯝꯂꯝꯂꯤꯕ ꯃꯐꯝ ꯑꯁꯤꯅ ꯀꯗꯥꯏꯗꯅꯣ ꯑꯁꯪꯕ ꯅꯥꯄꯤ ꯃꯔꯛ ꯑꯁꯤꯗ ꯀꯔꯤꯅꯣꯅꯦ ꯏꯇꯥꯎ ꯍꯧꯒꯠꯂꯣꯅꯦ ꯑꯩꯈꯣꯏꯅ ꯂꯩꯔꯝꯂꯤꯕ ꯑꯁꯤꯗꯤ ꯆꯤꯡꯊꯛ ꯅꯠꯇ꯭ꯔꯦꯅꯦ ꯏꯇꯥꯎ ꯀꯔꯤ ꯑꯣꯏꯔꯝꯕꯒꯦ ꯏꯇꯥꯎ ꯏꯄꯥꯛ ꯄꯥꯛꯄ ꯂꯝꯍꯥꯡꯅꯤ ꯑꯃꯨꯛꯇ ꯍꯧꯒꯠꯂ ꯑꯃꯨꯛꯇ ꯌꯦꯡꯉꯨꯅꯦ ꯏꯇꯥꯎ ꯏꯇꯥꯎ ꯆꯔꯤ ꯇꯠꯄ ꯃꯈꯩ ꯄꯨꯛꯁꯤ ꯂꯥꯝꯃꯦ ꯂꯐꯨ ꯊꯤꯁꯦ
Lapu amukta tijay ito. Ay, Sarisit at pamakay. ito. 밑도 먹다 빵토가 먹다 이용 그더러게. 라부도 밑 빵토가 티르시다. 밑 먹다 빵. Karino oilam liba matawa sidi. 우려브라. Ito. Karino, mapam masidi. Ang ba mapam singta na laiting lagalayram liba asidi. Karino maro. 많이 말어. 이용 밤비 마사마 타오르소 랑낭알. 에이다. 그나노 시다. 미우에 니라리우시 그나노지. Kanano ni? 에이. 뭐 거의 당하시다. 뭐 거의 당을가 강을. Lapugi hoba mo iga dori ito. 나때 와리사지 해버니 니다. 까우로. Hanga siya. 다운 해다 까우로. Maro bahay ka dira, tadahay ka dira. Mama, mang disat pili ba tubo amok tangay bikuo. Karigo mamutang siya ge. Ako ay nagkauri ba si mutabi ni bro. 꼭 살로니다. 아무까 꼭 살로네. 도락되네. Mang disat liboy. Amok ta kumbiro ne. Ako ay si lambi lamang na dina. Ngaw doon na layre. Mating mo tapang biyo ba? 도래. 이따 쌍이 ito. 생정지 다 회니쇼. Siyang ito. 다다 회니. 꼭 살이부터 회니. 다다 회시. 와팜 당자게 되나. Karino, mapi marang shit pa kara maning da lady ba si buita. Amuk da mai lady na amuk da ying tuune. 회니 ito. Siya liba pisi asiya di. Taibang miyoy bagum daudra. 아두가 낭나 셰리바드나 사마운 아이나 셰리바시나. Ay ko'y na lady ba laybag asida di. Samawan shit paginiti adumak layna. 이따 낭게 와칼 수에부터 떠오르노. 아이씨 아와란 미싱나. 아이 타박도 탕을 틴드나 하지마. 미샤까마 kam네. 아두가 마 코야니는 셰리바 비주얼시나. 마시 아이나 캄마다 이따. 마이타이 쿠다이 오이가니. 마 코야시. 혹시 나랑 나한테 싫어봐. 아시바 타와이 오이가니. Hoy liba mong sing asiga hairaba di itaw na hariba da susume. Adu mamay masama mitsing asi. Kali itay ba makailag liba si masing maram si. Ningtisan na siyang agahangluba na pagadra. 항시다. 이봉아, 까이다우시에봐. 너 코이디, 아노 미말레, 아노 타와이 오이긴. Itaw hay ka dira, tadahay ka dira. Ako si mapam masida lambi lamang na duna. Atubo ay ko'y na mikap tolak pa asida. Malim, chingdo, lapu magum. 야래. 아이, 나하가시, 아시바니. 마시, 아시레바니. Kari hay ba? 너 코야니, 시라바니. Ito, mako'y na hay di ba wari asibo? Ado, karigumba mata, sumuhoy na kana. 오호호, 아이 코이브라. 또, 예후, 사모은 셋바세. 눅가 빠이세. 마땀마마다, 사이티액 와테. 우사와사 티액드나, 눅나 레코나 란따레 마땀마다 레키다바, 타와헤마감. Kari, 어디 lanmi? 마네, 마땀마두기란니. 아두가 아이항나, 마이타이닝 타오기, 탕 바이블란니. 어디, 너 코이는 것이 시락리버시. 헤이, 하요. 마이타이 레박, 아와라 미싱 상악도는 구dum산 키바도, 마도 그럼 또 그래. Itaw hay ni ito kogjarake. Madugi wasing adu ay ko'y na tabada. Ay ko'y mamang karadi oire. Ay ko'y na piklingay nawa oire gi matam madu magtutokre. Matam madu, awana kudumsan kre hayo na ay ko'y di wari oy na ba adu magtar. Adu po, may tay purup sing adu loy na masama sagi laybag sing adu da hanjin na do na. Hausik di, may tay ning tao pahando na layre. Hausik di, may tay loy na maghanjin na do na. Masama sagi oy na mabuk maratap loy na magpanare. 다다 하이드라. 마이타이 군탁란 시바. 마이타이 뿌나마 쿨두다기 이딱딱나. 마이카이 강드나 시나키 하이드나. 턱도거도 사히 따레 군탁 바이나 수강나 그래도. 아이코이 이따오 마시. 마학티 뚱드나 텔레이브니. 아두나수 사히 따레 군탁 바기 와리 땀망감 드리번. 오호. 다다 호이시 사히 따레 군탁 마탐다
ꯂꯩꯈꯤꯗꯕ ꯂꯥꯟꯃꯤ ꯑꯣꯏꯔꯦ ꯑꯣ ꯃꯩꯇꯩ ꯂꯩꯄꯥꯛ ꯍꯟꯖꯤꯜꯂꯕ ꯑꯣ ꯃꯩꯇ꯭ꯔꯕꯥꯛ ꯀꯪꯂꯩꯄꯥꯛ ꯑꯩꯈꯣꯏꯒꯤ ꯏꯒꯤ ꯀꯪꯂꯩꯄꯥꯛ ꯃꯔꯥ ꯏꯪꯅ ꯇꯞꯅ ꯃꯩꯇꯩ ꯅꯤꯡꯊꯧ ꯑꯃꯅ ꯄꯥꯜꯍꯧꯔꯦ ꯑꯋꯥ ꯂꯥꯟꯃꯤꯁꯤꯡ ꯇꯥꯟ ꯇꯥꯟꯗꯨꯅ ꯍꯥꯠꯂꯝꯒꯅꯤ ꯃꯊꯧꯅꯥ ꯂꯩꯔꯤꯕ ꯊꯋꯥꯏ ꯄꯥꯝꯃꯨꯗ꯭ꯔꯕ ꯑꯩꯒꯤ ꯏꯔꯩꯆꯥꯁꯤꯡ ꯑꯗꯨꯅ ꯊꯧꯅꯥꯇꯅ ꯃꯩꯇꯩ ꯂꯩꯕꯥꯛ ꯀꯜꯂꯝꯒꯅꯤ ꯑꯗꯨ ꯍꯥꯏꯌꯨ ꯃꯇꯧ ꯀꯔꯝꯅ ꯅꯈꯣꯏ ꯑꯅꯤꯅ ꯑꯃꯨꯛꯀ ꯏꯇꯩ ꯇꯩꯔꯗꯨꯅ ꯈꯨꯗꯩ ꯑꯁꯤꯒ ꯐꯤꯗꯠ ꯑꯁꯤꯒ ꯀꯝꯗꯧꯅ ꯃꯐꯝ ꯑꯁꯤ ꯌꯧꯔꯛꯂꯤꯕꯅꯣ ꯅꯈꯣꯏ ꯀꯝꯗꯧꯅ ꯁꯤꯔꯛꯈꯤꯕꯅꯣ ꯍꯥꯏꯖꯒꯦ ꯑꯩꯈꯣꯏꯅ ꯂꯩꯔꯤꯕ ꯇꯥꯏꯕꯪ ꯃꯥꯂꯦꯝ ꯑꯗꯨ ꯄꯨꯡꯇꯨꯝ ꯇꯨꯝꯅ ꯃꯩꯅ ꯇꯨꯝꯅ ꯃꯥꯡ ꯇꯥꯛꯍꯧꯔꯦꯗ ꯀꯔꯤ ꯍꯥꯏꯕ ꯃꯇꯧ ꯀꯝꯗꯧꯅ ꯍꯧꯖꯤꯛꯇꯤ ꯃꯥꯂꯦꯝ ꯑꯗꯨ ꯄꯨꯡꯇꯥꯛ ꯇꯥꯍꯧꯔꯦ ꯃꯩꯕꯨꯜ ꯑꯃꯅ ꯃꯥꯂꯦꯝꯗ ꯇꯥꯔꯛꯇꯨꯅ ꯃꯥꯂꯦꯝ ꯁꯤꯟꯕ ꯊꯨꯡꯅ ꯄꯨꯡꯇꯥꯛ ꯇꯥꯍꯧꯔꯦ ꯑꯩꯈꯣꯏꯅ ꯂꯩꯍꯧꯔꯤꯕ ꯃꯐꯝ ꯑꯗꯨ ꯍꯧꯖꯤꯛꯇꯤ ꯖꯤꯕ ꯄꯥꯟꯕ ꯑꯃꯠꯇ ꯍꯤꯡꯍꯧꯗ꯭ꯔꯦ ꯑꯣ ꯀꯔꯤ ꯍꯥꯏꯕ ꯃꯥꯂꯦꯝ ꯏꯃꯥꯒꯤ ꯊꯧꯋꯤꯟꯁꯤꯟꯅ ꯃꯤꯑꯣꯏꯕꯕꯨ ꯑꯃꯨꯛꯅ ꯍꯣꯡꯅꯅ ꯑꯣꯠꯂꯔꯦꯕ ꯀꯔꯤ ꯇꯣꯜꯂꯤꯗꯀꯣ ꯃꯤꯑꯣꯏ ꯄꯨꯟꯁꯤ ꯅꯈꯣꯏꯅ ꯐꯅ ꯌꯥꯝꯅ ꯀꯟꯅ ꯍꯣꯠꯅꯗꯨꯅ ꯃꯥꯂꯦꯝ ꯑꯁꯤꯕꯨ ꯆꯥꯎꯈꯠꯍꯜꯂꯕꯁꯨ ꯃꯥꯂꯦꯝ ꯏꯃꯥꯕు ꯋꯥꯍꯜꯂꯤꯉꯩ ꯃꯇꯤꯛ ꯅꯈꯣꯏꯕꯨ ꯃꯍꯥꯛꯅ ꯆꯩꯔꯥꯛ ꯄꯤꯗꯨꯅ ꯃꯍꯥꯛꯀꯤ ꯈꯨꯕꯥꯛꯅꯨꯡꯗ ꯊꯝꯕ ꯉꯝꯃꯤ ꯇꯥꯏꯕꯪ ꯃꯤꯑꯣꯏꯕꯁꯤꯡꯅ ꯐꯅ ꯀꯟꯅ ꯍꯣꯠꯅꯗꯨꯅꯁꯨ ꯃꯥꯂꯦꯝ ꯏꯃꯥꯅ ꯑꯩꯈꯣꯏꯕꯨ ꯑꯣꯠ ꯅꯩꯔꯒꯦ ꯈꯟꯗꯨꯅ ꯆꯪꯁꯤꯜꯂꯛꯄ ꯊꯋꯥꯏ ꯃꯥꯡꯕ ꯂꯥꯟ ꯑꯗꯨꯗꯤ ꯊꯋꯥꯏ ꯄꯥꯟꯕ ꯖꯤꯕ ꯑꯃꯠꯇꯅ ꯊꯤꯡꯕ ꯉꯝꯂꯣꯏ